Hello everyone, welcome to my channel. ꯑꯩꯒꯤ ꯃꯤꯡ ꯔꯣꯃꯤꯇꯥ and I am the certified Ho'oponopono healer and Money Reiki Grandmaster. ꯃꯌꯥꯝ ꯑꯅꯧꯕ ꯚ꯭ꯌꯨꯋꯔ ꯂꯩꯔꯝꯃꯒꯗꯤ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯨ꯫ ꯑꯅꯧꯕ ꯅꯨꯡꯉꯥꯏꯕ ꯂꯥꯏꯐ ꯇ꯭ꯔꯥꯟꯁꯐꯣꯔꯃꯦꯁꯟꯁꯀꯤ ꯃꯔꯝꯗ ꯑꯩ ꯚꯤꯗꯤꯑꯣ ꯄꯨꯗꯨꯅ ꯂꯥꯛꯄ ꯉꯝꯖꯒꯦ꯫ ꯁꯣ ꯈ꯭ꯋꯥꯏꯗꯒꯤ ꯅꯨꯡꯉꯥꯏꯕꯗꯤ ꯑꯩꯈꯣꯏꯒꯤ ꯌꯥꯝꯅ ꯏꯟꯇꯔꯦꯁꯇꯤꯡ ꯑꯣꯏꯕ ꯉꯁꯤꯒꯤ ꯁꯕꯖꯦꯛꯁꯦ ꯇꯦꯂꯤꯄꯦꯊꯤ ꯍꯥꯏꯕ ꯁꯕꯖꯦꯛꯁꯤꯅꯤꯀꯣ꯫ ꯑꯩꯈꯣꯏ ꯔꯤꯂꯦꯁꯟꯗ ꯅꯨꯡꯉꯥꯏꯅꯗꯕ ꯌꯥꯎꯕ ꯂꯩꯀꯣ, ꯑꯩꯈꯣꯏꯒꯤ ꯃꯦꯅꯦꯖꯔꯒ, ꯕꯣꯁꯀ ꯈꯪꯗꯦ, ꯑꯃꯒ ꯈꯪꯗꯦ, ꯑꯩꯒꯤ ꯁꯤꯅꯤꯌꯔꯒ, ꯑꯩꯒꯤ ꯀꯨꯏꯅ ꯑꯩꯒꯤ ꯀꯂꯤꯛ, ꯑꯩꯒꯤ ꯁ꯭ꯀꯨꯜꯒꯤ ꯀꯣꯂꯦꯖꯇ ꯇꯝꯃꯤꯟꯅꯔꯝꯕ ꯏꯃꯥꯟꯅꯕꯤ ꯏꯃꯥꯟꯅꯕ ꯂꯥꯞꯅ ꯆꯠꯈꯤꯕ, ꯕ꯭ꯔꯦꯛꯑꯞ ꯑꯣꯏꯈꯤꯕ, ꯋꯥꯔꯤ ꯁꯥꯟꯅꯗꯕ ꯀꯨꯏꯅ ꯂꯩꯔꯀꯥꯟꯗ, ꯒꯦꯞꯁ ꯂꯩꯔꯀꯥꯟꯗ ꯑꯩꯅ ꯋꯥꯔꯤ ꯁꯥꯟꯅꯅꯤꯡꯕ ꯄꯣꯛꯂꯛꯄ, ꯅꯨꯡꯉꯥꯏꯕ ꯔꯤꯂꯦꯁꯟꯒꯤ ꯃꯔꯝꯗ, ꯑꯁꯤ ꯑꯦꯅꯤ ꯀꯣ, ꯑꯩꯒꯤ ꯐ꯭ꯔꯦꯟ ꯈꯪꯗꯦ, ꯐꯦꯃꯤꯂꯤ ꯈꯪꯗꯦ, ꯁ꯭ꯀꯨꯜ, ꯀꯣꯂꯦꯖ ꯄꯨꯝꯅꯃꯛꯇ, ꯑꯦꯅꯤꯋꯦꯔ, ꯑꯣꯐꯤꯁꯇ ꯈꯪꯗꯦ, ꯀꯂꯤꯛꯇ ꯑꯩꯉꯣꯟꯗ ꯅꯨꯡꯁꯤꯗꯕ, ꯌꯥꯅꯤꯡꯗꯕ ꯂꯩꯕ ꯇꯥꯔꯗꯤ, ꯑꯩꯈꯣꯏꯒꯤ ꯐꯣꯇꯣ ꯇꯦꯂꯤꯄꯦꯊꯤ ꯍꯥꯏꯅ ꯀꯧꯕ ꯂꯩꯀꯣ꯫ ꯐꯣꯇꯣꯁꯦ ꯂꯧꯔꯒ ꯑꯩꯅ ꯑꯦꯅꯔꯖꯤꯁꯦ, ꯑꯩ ꯃꯉꯣꯟꯗ ꯑꯐꯕ ꯑꯦꯅꯔꯖꯤ ꯇ꯭ꯔꯥꯟꯁꯐꯔ ꯇꯧꯕ ꯍꯥꯏꯔꯒ ꯑꯩ ꯐꯣꯇꯣꯁꯦ ꯌꯦꯡꯕꯤꯔꯒ ꯑꯩꯒ ꯃꯥꯒ ꯌꯥꯝ ꯅꯨꯡꯁꯤꯅꯅ ꯂꯩꯕ, ꯋꯥꯔꯤ ꯁꯥꯟꯅꯕ, ꯐꯣꯇꯣ ꯂꯩꯇ꯭ꯔꯒꯅ ꯍꯥꯟꯅ ꯄꯥꯁ ꯑꯩꯈꯣꯏꯅ ꯔꯤꯂꯦꯁꯟ ꯀꯃꯥꯏꯅ ꯑꯩꯈꯣꯏꯅ ꯁꯤꯌꯔ ꯇꯧꯔꯝꯃꯤ, ꯇꯥꯏꯝ ꯀꯃꯥꯏꯅ ꯁ꯭ꯄꯦꯟ ꯇꯧꯈꯤ, ꯋꯥꯔꯤ ꯁꯥꯟꯅ ꯈꯣꯠꯅ ꯇꯧꯔꯛꯑꯒꯗꯤ ꯑꯩꯒꯤ ꯑꯦꯅꯔꯖꯤꯁꯦ ꯃꯉꯣꯟꯗ ꯁꯤꯐ ꯑꯣꯏꯅ ꯆꯠꯈꯤꯅꯦꯅꯦꯕ꯫ ꯈꯤꯇ ꯑꯣꯏꯔꯁꯨ ꯄꯣꯖꯤꯇꯤꯚ ꯚꯥꯏꯕ ꯑꯃ ꯃꯉꯣꯟꯗ ꯆꯠꯈꯤꯒꯅꯤ꯫ ꯃꯤꯗꯨꯅ ꯁꯣꯏꯗꯅꯃꯛꯀꯤ ꯅꯣꯡ ꯅꯤꯅꯤ ꯂꯩꯔꯒ ꯀꯣꯜ ꯇꯧꯔꯛꯀꯅꯤ꯫ ꯃꯌꯥꯝ ꯁꯤꯒꯤ ꯄꯣꯠꯁꯦ ꯇ꯭ꯔꯥꯏ ꯇꯧꯅ ꯌꯦꯡꯕꯤꯌꯨ꯫ ꯌꯥꯝ ꯑꯐꯕ, ꯅꯨꯡꯉꯥꯏꯕ, ꯏꯟꯇꯔꯦꯁꯇꯤꯡ ꯑꯣꯏꯕ ꯄꯣꯠꯅꯤ꯫ ꯃꯌꯥꯝ ꯑꯩꯈꯣꯏꯒꯤ ꯐ꯭ꯔꯦꯟꯒ ꯌꯥꯝꯅ ꯂꯥꯞꯅ ꯀꯨꯏꯅ ꯎꯅꯗꯕ, ꯊꯦꯡꯅꯗꯕ, ꯀꯣ, ꯀꯣꯂꯦꯖꯀꯤ ꯐ꯭ꯔꯦꯟ ꯑꯣꯏꯔꯣ, ꯀꯥꯏ ꯀꯥꯏ ꯂꯥꯞꯅ ꯂꯩꯈꯤꯕ ꯃꯌꯥꯝꯗꯣ, ꯑꯁꯤ ꯇꯧꯅ ꯌꯦꯡꯕꯤꯌꯨ꯫ ꯁꯣꯏꯗꯅꯃꯛꯀꯤ ꯅꯣꯡ ꯅꯤꯅꯤꯗ ꯃꯥ ꯈꯜꯂꯛꯀꯅꯤ, ꯋꯥꯔꯤ ꯁꯥꯟꯅꯅꯤꯡꯕ ꯄꯣꯛꯂꯛꯀꯅꯤ꯫ ꯈꯟꯅꯔꯒꯁꯨ, ꯅꯨꯡꯉꯥꯏꯅꯗꯕ ꯂꯩꯔꯁꯨ, ꯁꯣꯏꯗꯅꯃꯛꯀꯤ ꯄꯣꯖꯤꯇꯤꯚ ꯂꯥꯛꯀꯅꯦꯕ꯫ ꯑꯗꯣ ꯑꯩꯈꯣꯏꯒꯤ ꯁꯤꯅꯤꯌꯔꯒꯨꯝꯕ, ꯑꯩꯈꯣꯏꯒꯤ ꯃꯦꯅꯦꯖꯔꯒꯨꯝꯕ, ꯑꯩꯅ ꯍꯥꯏꯒꯗꯕ, ꯑꯩꯉꯣꯟꯗ ꯌꯥꯅꯤꯡꯕ ꯄꯣꯛꯅꯕꯒꯤꯗꯃꯛꯇ ꯃꯥꯒꯤ ꯐꯣꯇꯣꯁꯦ ꯂꯧꯕꯤꯔꯒ ꯄꯣꯖꯤꯇꯤꯚ ꯑꯦꯐꯔꯃꯦꯁꯟꯁꯦ ꯍꯥꯏꯕꯤꯌꯣꯕ꯫ ꯑꯐ ꯑꯐꯕ ꯋꯥꯍꯩ ꯁꯤꯖꯤꯟꯅꯕꯤꯔꯒ ꯄꯣꯖꯤꯇꯤꯚꯁꯦ ꯍꯥꯏꯔꯀꯥꯟꯗ ꯑꯩꯒꯤ ꯑꯦꯅꯔꯖꯤ ꯑꯐꯕꯗꯣ ꯃꯉꯣꯟꯗ ꯇ꯭ꯔꯥꯟꯁꯐꯔ ꯑꯣꯏꯒꯅꯤ꯫ ꯑꯗꯣ ꯃꯥꯅ ꯑꯩꯉꯣꯟꯗ ꯇꯧꯔꯛꯄ, ꯇ꯭ꯔꯤꯠ ꯇꯧꯕꯁꯦ ꯇꯣꯉꯥꯜꯂꯛꯀꯅꯤ, ꯅꯨꯡꯁꯤꯅ ꯑꯗꯨꯝ ꯐꯅ ꯇꯧꯔꯛꯀꯅꯤ꯫ ꯁꯤꯒꯤ ꯈꯤꯇꯪ ꯇꯦꯛꯅꯤꯛꯁꯦ, ꯁꯤ ꯃꯌꯥꯝ ꯇ꯭ꯔꯥꯏ ꯇꯧꯅ ꯌꯦꯡꯕꯤꯌꯨ꯫ ꯍꯧꯖꯤꯛꯁꯨ, ꯐꯣꯔ ꯑꯦꯛꯖꯥꯝꯄꯜ, ꯑꯩꯒ ꯏꯃꯥꯟꯅꯕꯤ ꯑꯃ ꯑꯅꯤ ꯑꯩꯅ ꯑꯗꯨꯝ ꯈꯟꯅ ꯂꯩꯕ, ꯀꯩꯅꯣ ꯑꯣꯏꯅ, ꯚꯤꯖꯨꯋꯦꯂꯥꯏꯁ ꯑꯣꯏꯅ ꯑꯗꯨꯝ ꯂꯩꯕ, ꯃꯤꯠꯇꯁꯨ, ꯑꯩꯈꯣꯏ ꯋꯥꯈꯜꯗꯁꯨ, ꯀꯣꯛꯇꯁꯨ ꯂꯩꯕꯁꯦ, ꯅꯣꯡ ꯅꯤꯅꯤ ꯃꯇꯨꯡꯗ ꯑꯗꯨꯝ ꯐꯣꯟ ꯇꯧꯔꯛꯄꯅꯤ꯫ "ꯑꯩꯅ ꯅꯉꯣꯟꯗ ꯐꯣꯟ ꯇꯧꯒꯦ ꯈꯟꯕꯗꯣ ꯅꯪ ꯇꯧꯔꯛꯑꯦ"ꯒ ꯍꯥꯏꯕꯗ ꯃꯌꯥꯝꯗꯁꯨ ꯑꯗꯨꯝ ꯌꯥꯎꯅꯔꯝꯒꯅꯤ꯫ That is the telepathy. ꯑꯩꯈꯣꯏꯒꯤ ꯊꯣꯠ ꯃꯌꯥꯝ ꯃꯥꯟꯅꯕ, ꯐꯤꯖꯤꯀꯦꯜꯂꯤ ꯀꯝꯃ꯭ꯌꯨꯅꯤꯀꯦꯁꯟ ꯇꯧꯗꯁꯨ, ꯐꯤꯖꯤꯀꯦꯜꯂꯤ ꯑꯩꯈꯣꯏ ꯊꯦꯡꯅꯗꯁꯨ, ꯋꯥꯔꯤ ꯁꯥꯟꯅꯗꯁꯨ, ꯑꯩꯈꯣꯏꯒꯤ ꯃꯥꯏꯟꯁꯦ ꯁꯦꯝ, ꯑꯩꯈꯣꯏꯒꯤ ꯊꯤꯡꯀꯤꯡ ꯄ꯭ꯔꯣꯁꯦꯁꯁꯦ ꯁꯦꯝ ꯑꯣꯏꯕ꯫ ꯁꯣ ꯃꯌꯥꯝ ꯌꯥꯝꯅ ꯏꯟꯇꯔꯦꯁꯇꯤꯡꯅꯤꯀꯣ ꯊꯕꯛ ꯇꯧꯕ, ꯏꯁꯄꯦꯁꯦꯜꯂꯤ ꯑꯩꯈꯣꯏꯒꯤ ꯃꯦꯅꯦꯖꯔ, ꯑꯩꯈꯣꯏꯒꯤ ꯑꯆꯧ ꯑꯆꯧꯕ ꯊꯪꯕ ꯃꯌꯥꯝꯁꯦ ꯁꯤꯒꯤ ꯄꯣꯠꯁꯦ ꯇ꯭ꯔꯥꯏ ꯇꯧꯅ ꯌꯦꯡꯕꯤꯌꯨ꯫ ꯔꯤꯖꯜ ꯁꯣꯏꯗꯅꯃꯛꯀꯤ ꯂꯥꯛꯀꯅꯤ꯫ ꯂꯥꯛꯑꯀꯥꯟꯗ ꯑꯩꯒꯤ ꯀꯃꯦꯟ ꯁꯦꯛꯁꯟꯗ ꯏꯕꯤꯔꯝꯃꯨ꯫ I also just want to know ꯀꯤ ꯀꯌꯥꯝ ꯈꯛ ꯃꯤꯒꯤ ꯑꯣꯏꯒꯦ ꯍꯥꯏꯕꯗꯣ꯫ ꯁꯣ thank you ꯃꯌꯥꯝ ꯐꯣꯔ ꯋꯥꯆꯤꯡ ꯃꯥꯏ ꯚꯤꯗꯤꯑꯣ꯫ ꯑꯩꯒꯤ ꯑꯅꯧ ꯑꯅꯧꯕ ꯍꯣꯑꯣꯄꯣꯅꯣꯄꯣꯅꯣ ꯔꯦꯀꯤ ꯇꯝꯅꯤꯡꯕ, ꯈꯪꯅꯤꯡꯕ, ꯑꯞꯒ꯭ꯔꯦꯗ ꯇꯧꯅꯤꯡꯕ ꯇꯥꯔꯗꯤ ꯑꯩ ꯃꯈꯥꯗ ꯂꯤꯡꯛ ꯁꯤꯌꯔ ꯇꯧꯔꯝꯒꯦ꯫ ꯑꯩꯒꯤ ꯋꯥꯠꯁꯑꯞ ꯀꯝꯃ꯭ꯌꯨꯅꯤꯇꯤ ꯂꯤꯡꯛꯇ ꯖꯣꯏꯟ ꯇꯧꯔꯒ ꯑꯩꯉꯣꯟꯗ ꯗꯥꯏꯔꯦꯛꯂꯤ ꯄꯔꯁꯣꯅꯦꯜꯂꯤ ꯀꯣꯟꯇꯦꯛ ꯇꯧꯔꯒ ꯑꯩꯉꯣꯟꯗ ꯀ꯭ꯂꯥꯁ ꯇꯧꯕꯤꯕ ꯌꯥꯅꯤ꯫ Thank you ꯃꯌꯥꯝ꯫